ꯔꯃꯗꯥꯟꯅ ꯂꯥꯁ 10 ꯑꯜꯂꯥꯍ ꯁꯨꯕꯍꯥꯅꯍꯨ ꯇꯑꯥꯂꯥꯅ ꯂꯩꯈ꯭ꯔꯕꯅꯦ꯫ ꯔꯤꯄꯣꯔꯠ ꯃꯨꯑꯃꯤꯟꯁꯤꯡꯒꯤ ꯑꯟꯐꯨꯁꯍꯨꯝ, ꯃꯈꯣꯏꯒꯤ ꯍꯛꯆꯥꯡ, ꯃꯈꯣꯏꯒꯤ ꯊꯋꯥꯏ, ꯃꯈꯣꯏꯒꯤ ꯖꯥꯟ, ꯋꯥ ꯑꯝꯋꯥꯂꯍꯨꯝ, ꯑꯃꯁꯨꯡ ꯃꯨꯑꯃꯤꯟꯁꯤꯡꯒꯤ ꯃꯥꯜ꯫ ꯀꯔꯤꯒꯤ ꯕꯗꯂꯥꯗꯅꯣ ꯑꯜꯂꯥꯍ ꯁꯨꯕꯍꯥꯅꯍꯨ ꯇꯑꯥꯂꯥꯅ ꯑꯩꯈꯣꯏꯒꯤ ꯍꯛꯆꯥꯡ, ꯑꯩꯈꯣꯏꯒꯤ ꯊꯋꯥꯏ, ꯑꯩꯈꯣꯏꯒꯤ ꯖꯥꯠ ꯄꯨꯟꯅ ꯂꯩꯈ꯭ꯔꯤꯁꯦ? ꯕꯤꯑꯟꯅ ꯂꯍꯨꯃꯨꯜ ꯖꯟꯅ꯫ ꯍꯥꯏꯔꯤꯕ ꯑꯩꯈꯣꯏꯒꯤ ꯍꯛꯆꯥꯡ ꯑꯁꯤꯒꯤ, ꯑꯩꯈꯣꯏꯒꯤ ꯖꯥꯠ ꯑꯁꯤꯒꯤ, ꯑꯩꯈꯣꯏꯒꯤ ꯊꯋꯥꯏ ꯑꯁꯤꯒꯤ ꯃꯍꯨꯠꯇ ꯖꯟꯅꯠ ꯄꯤꯅꯒꯅꯤ ꯍꯥꯏꯅ꯫ ꯁꯤꯗ ꯑꯩꯅ ꯃꯌꯥꯝꯗ ꯇꯦꯟꯇꯛꯅ ꯍꯥꯏꯖꯅꯤꯡꯕꯁꯦ, ꯑꯩꯈꯣꯏꯅ ꯀꯅꯥꯒꯨꯝꯕ ꯑꯃꯗꯒꯤ ꯀꯔꯤꯒꯨꯝꯕ ꯄꯣꯠ ꯑꯃ ꯂꯩꯔꯨꯔꯕꯒꯤ ꯇꯨꯡꯗ ꯍꯥꯏꯔꯤꯕ ꯄꯣꯠ ꯑꯗꯨ ꯃꯍꯥꯛꯅ ꯃꯄꯨ ꯁꯥꯔꯒ ꯂꯩꯕꯁꯤ ꯌꯥꯒꯗ꯭ꯔꯅꯦ? ꯁꯥꯎꯅꯤꯡꯂꯛꯀꯅꯤꯗ꯫ ꯆꯞ ꯃꯥꯟꯅꯩ, ꯑꯜꯂꯥꯍ ꯁꯨꯕꯍꯥꯅꯍꯨ ꯋ ꯇꯑꯥꯂꯥꯅ ꯑꯩꯈꯣꯏꯗ ꯖꯟꯅꯠꯀꯤ ꯕꯗꯂꯥꯗ ꯏꯃꯥꯟ, ꯑꯣꯔ ꯏꯃꯥꯟ ꯄꯨꯔꯛꯂꯕ ꯃꯤꯁꯤꯡꯗ ꯑꯃꯥꯜ ꯁꯤꯟꯅꯈ꯭ꯔꯕꯅꯦꯕ꯫ ꯑꯗꯨꯒ ꯑꯃꯥꯜꯗꯒꯤ ꯂꯩꯊꯣꯛꯂꯒ ꯑꯩꯈꯣꯏꯅ ꯖꯟꯅꯠ ꯄꯥꯝꯒꯅꯤ, ꯖꯟꯅꯠ ꯆꯪꯒꯅꯤ ꯂꯩꯔꯤꯁꯦ ꯑꯍꯥꯟꯕꯗ ꯑꯩꯈꯣꯏꯒꯤ ꯑꯁꯣꯏꯕ ꯋꯥꯈꯜꯅꯤ꯫ ꯃꯁꯤ ꯑꯃ ꯑꯩꯈꯣꯏ ꯋꯥꯈꯜ ꯈꯟꯃꯤꯟꯅꯁꯦ꯫